ꯕꯤꯁꯃꯤꯜꯂꯥꯍꯤꯔ ꯔꯍꯃꯥꯅꯤꯔ ꯔꯍꯤꯝ꯫ ꯍꯖꯔꯠ ꯑꯅꯁ ꯔꯖꯤꯌꯜꯂꯥꯍꯨ ꯑꯟꯍꯨꯅ ꯍꯨꯖꯨꯔ ꯁꯜꯂꯜꯂꯥꯍꯨ ꯑꯂꯩꯍꯤ ꯋꯁꯜꯂꯝꯗꯒꯤ ꯍꯗꯤꯁ ꯑꯃ ꯕꯌꯥꯟ ꯇꯧꯕꯤꯔꯤ꯫ ꯂꯩꯂꯇꯨꯜ ꯀꯗꯔꯒꯤ ꯑꯍꯤꯡꯗ ꯖꯤꯕ꯭ꯔꯥꯏꯜ ꯑꯂꯩꯍꯤꯁꯁꯂꯥꯝꯅ ꯐꯔꯤꯁꯇꯥꯁꯤꯡꯒꯤ ꯀꯥꯡꯂꯨꯞ ꯑꯃꯒ ꯂꯣꯏꯅꯅ ꯖꯃꯤꯟꯗ ꯂꯥꯛꯏ, ꯑꯗꯨꯒ ꯂꯦꯞꯅ ꯐꯝꯅ ꯑꯜꯂꯥꯍꯒꯤ ꯏꯕꯥꯗꯠꯇ ꯂꯨꯞꯂꯤꯕ ꯕꯟꯗꯥꯁꯤꯡꯒꯤꯗꯃꯛꯇ ꯔꯍꯃꯠꯀꯤ ꯗꯨꯋꯥ ꯇꯧꯕꯤ꯫ ꯏꯗꯨꯜ ꯐꯤꯇꯔꯒꯤ ꯅꯨꯃꯤꯠꯇ ꯑꯜꯂꯥꯍ ꯇꯥꯂꯥꯅ ꯕꯟꯗꯥꯁꯤꯡꯒꯤ ꯏꯕꯥꯗꯠꯀꯤ ꯃꯔꯝꯗ ꯅꯥꯄꯜꯒ ꯂꯣꯏꯅꯅ ꯐꯔꯤꯁꯇꯥꯁꯤꯡꯗ ꯍꯥꯏ, "ꯍꯦ ꯐꯔꯤꯁꯇꯥꯁꯤꯡ, ꯃꯊꯧ ꯃꯄꯨꯡ ꯐꯥꯅ ꯄꯥꯡꯊꯣꯛꯂꯕ ꯈꯨꯠꯁꯨ ꯂꯪꯂꯤꯕ ꯃꯤ ꯑꯗꯨꯒꯤ ꯃꯅꯥ ꯀꯔꯤ ꯄꯤꯐꯝ ꯊꯣꯛꯏ?" ꯐꯔꯤꯁꯇꯥꯁꯤꯡꯅ ꯍꯪꯒꯠꯆꯩ, "ꯍꯦ ꯑꯩꯈꯣꯏꯒꯤ ꯃꯄꯨ, ꯃꯍꯥꯛꯀꯤ ꯃꯅꯥꯗꯤ ꯈꯨꯠꯁꯨꯃꯜ ꯑꯗꯨ ꯃꯄꯨꯡ ꯐꯥꯅ ꯄꯤꯕꯅꯤ꯫" ꯃꯗꯨꯗ ꯑꯜꯂꯥꯍꯅ ꯍꯥꯏ, "ꯍꯦ ꯐꯔꯤꯁꯇꯥꯁꯤꯡ, ꯑꯩꯒꯤ ꯕꯟꯗꯥ ꯅꯨꯄꯥ ꯅꯨꯄꯤ ꯈꯨꯗꯤꯡꯃꯛꯅ ꯑꯩꯒꯤ ꯐꯔꯖꯁꯤꯡꯕꯨ ꯃꯄꯨꯡ ꯐꯥꯅ ꯄꯥꯡꯊꯣꯛꯂꯕ ꯃꯇꯨꯡꯗ ꯗꯨꯋꯥꯒ ꯂꯣꯏꯅꯅ ꯀꯞꯂꯥꯎꯗꯨꯅ ꯏꯗꯤꯒꯥꯍꯗ ꯊꯣꯔꯛꯂꯦ꯫ ꯑꯩꯒꯤ ꯏꯖꯠꯀꯤ ꯀꯁꯝ, ꯑꯩꯒꯤ ꯆꯥꯎꯕ ꯉꯟꯕꯒꯤ ꯀꯁꯝ, ꯑꯩꯒꯤ ꯀꯣꯛꯄꯤꯕ ꯉꯝꯕꯒꯤ ꯀꯁꯝ, ꯑꯩꯒꯤ ꯆꯤꯡꯂꯦꯝꯕ ꯒꯨꯟꯒꯤ ꯀꯁꯝ ꯑꯃꯁꯨꯡ ꯑꯩꯒꯤ ꯊꯥꯛ ꯋꯥꯡꯕ ꯒꯨꯟꯒꯤ ꯀꯁꯝ ꯆꯥꯗꯨꯅ ꯍꯥꯏꯔꯤꯕꯅꯤ, ꯑꯩꯅ ꯃꯈꯣꯏꯒꯤ ꯗꯨꯋꯥ ꯁꯣꯏꯗꯅ ꯀꯕꯨꯜ ꯇꯧꯕꯤꯒꯅꯤ꯫" ꯑꯗꯨꯗꯒꯤ ꯑꯜꯂꯥꯍꯅ ꯕꯟꯗꯥꯁꯤꯡꯗ ꯑꯣꯟꯁꯤꯜꯂꯒ ꯍꯥꯏ, "ꯆꯠꯂꯣ, ꯅꯈꯣꯏꯒꯤ ꯒꯨꯅꯥꯍ ꯀꯣꯛꯄꯤꯔꯕꯅꯤ, ꯅꯈꯣꯏꯒꯤ ꯕꯗꯤꯁꯤꯡ ꯅꯦꯀꯤꯗ ꯑꯣꯟꯊꯣꯛꯄꯤꯔꯕꯅꯤ꯫" ꯃꯈꯣꯏꯅ ꯏꯗꯤꯒꯥꯗꯒꯤ ꯍꯜꯂꯛꯏ, ꯃꯈꯣꯏꯒꯤ ꯒꯨꯅꯥꯍꯕꯨ ꯀꯣꯛꯄꯤꯔꯒ꯫ ꯑꯅꯤꯁꯨꯕ ꯍꯗꯤꯁ꯫ ꯍꯖꯔꯠ ꯑꯥꯏꯁꯥ ꯁꯤꯗꯤꯀꯥ ꯔꯖꯤꯌꯜꯂꯥꯍꯨ ꯑꯟꯍꯥꯅ ꯍꯨꯖꯨꯔ ꯁꯜꯂꯜꯂꯥꯍꯨ ꯑꯂꯩꯍꯤ ꯋꯁꯜꯂꯝꯗꯒꯤ ꯍꯗꯤꯁ ꯑꯃ ꯕꯌꯥꯟ ꯇꯧꯕꯤꯔꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯔꯃꯖꯥꯟ ꯊꯥꯒꯤ ꯑꯔꯣꯏꯕ ꯅꯨꯃꯤꯠ 10ꯅꯤꯒꯤ ꯇꯨꯃꯥ ꯁꯨꯗꯕ ꯑꯍꯤꯡꯁꯤꯡꯗ ꯂꯩꯂꯇꯨꯜ ꯀꯗꯔ ꯊꯤꯌꯨ꯫ ꯀꯥꯟꯅꯕ꯫ ꯎꯂꯃꯥ ꯑꯌꯥꯝꯕꯒꯤ ꯃꯠꯇ ꯑꯔꯣꯏꯕ ꯑꯍꯤꯡ 10 ꯍꯥꯏꯕ ꯑꯁꯤ 21ꯁꯨꯕ ꯑꯍꯤꯡꯗꯒꯤ ꯍꯧꯏ꯫ ꯔꯃꯖꯥꯟ ꯊꯥ ꯑꯗꯨ ꯅꯨꯃꯤꯠ 29ꯅꯤ ꯅꯠꯇ꯭ꯔꯒ 30ꯅ ꯁꯥꯔꯕꯁꯨ꯫ ꯃꯔꯝ ꯑꯗꯨꯅ ꯂꯩꯂꯇꯨꯜ ꯀꯗꯔ ꯑꯁꯤ 21, 23, 25, 27 ꯑꯃꯁꯨꯡ 29ꯁꯨꯕ ꯑꯍꯤꯡꯁꯤꯡꯗ ꯊꯤꯒꯗꯕꯅꯤ꯫